ꯇꯧꯁꯤ ꯀꯩꯅꯣ ꯅꯨꯄꯤ ꯐꯥꯏ ꯇꯧꯁꯤ ꯀꯩꯒꯤꯅꯣꯃꯦ ꯍꯣꯏ ꯑꯩꯈꯣꯏ ꯁꯣꯏꯈ꯭ꯔꯦ ꯑꯃꯨꯛ ꯇꯧꯖꯔꯔꯣꯏ ꯉꯧꯁꯤꯜꯂꯣ Lena. Sokiko. Kaisu taude. ꯑꯩ ꯃꯨꯠꯂꯛꯄ Yani. Magi dei lady. Aiga dum hanminarage. Lena, yum chalaje. Lena. Adudi ayu chalage ko. Hoi. ꯑꯗꯒꯤ ꯑꯍꯜ ꯑꯣꯏꯁꯤꯜꯂꯛꯄ ꯃꯌꯥꯝꯅꯅꯦ ꯃꯇꯧ ꯀꯔꯝꯅ ꯑꯩꯈꯣꯏꯒꯤ ꯁ꯭ꯀꯤꯟ ꯀꯦꯌꯔ ꯑꯃꯁꯨꯡ ꯍꯦꯌꯔ ꯀꯦꯌꯔ ꯇꯧꯒꯅꯤ ꯍꯥꯏꯕꯁꯦ ꯈꯪꯗꯕ ꯃꯌꯥꯝ ꯂꯩꯀꯣ ꯑꯗꯒꯤ ꯀꯔꯝꯕ ꯄ꯭ꯔꯗꯛ ꯁꯤꯖꯤꯟꯅꯔꯒ ꯑꯩꯉꯣꯟꯗ ꯐꯒꯅꯤ ꯀꯔꯝꯕ ꯄ꯭ꯔꯗꯛꯁꯤꯅ ꯑꯩꯉꯣꯟꯗ ꯀꯁꯇꯃꯥꯏꯖ ꯑꯣꯏ ꯍꯥꯏꯕꯁꯨ ꯈꯪꯗꯕ ꯃꯌꯥꯝ ꯂꯩꯀꯣ ꯑꯗꯒꯤ ꯑꯩꯈꯣꯏꯅ ꯑꯍꯥꯟꯕ ꯁ꯭ꯀꯤꯟ ꯀꯦꯌꯔ ꯇꯧꯕ ꯃꯇꯝꯗ ꯁꯤꯖꯤꯟꯅꯒꯗꯧꯔꯤꯕ ꯄ꯭ꯔꯗꯛꯇꯣ ꯑꯩꯉꯣꯟꯗ ꯆꯥꯟꯅꯒꯗ꯭ꯔꯥ ꯆꯥꯟꯅꯔꯣꯏꯗ꯭ꯔꯥ ꯍꯥꯏꯕ ꯀꯣꯏꯁꯟ ꯃꯌꯥꯝꯁꯨ ꯂꯩꯀꯣ ꯑꯗꯒꯤ ꯑꯩꯈꯣꯏꯅ ꯕꯖꯥꯔꯗ ꯆꯠꯂꯒ ꯁ꯭ꯀꯤꯟ ꯀꯦꯌꯔ ꯔꯨꯇꯤꯟ ꯇꯧꯅꯕꯒꯤꯗꯃꯛꯇ ꯄ꯭ꯔꯗꯛ ꯂꯩꯔꯦꯅ ꯈꯜꯂꯁꯦꯕ ꯂꯩꯔꯤꯕ ꯄ꯭ꯔꯗꯛꯇꯣ ꯆꯠꯄ ꯃꯇꯝꯗ ꯑꯃꯨꯛ ꯄꯩꯁꯥ ꯇꯤꯡꯒꯅꯤ ꯑꯗꯒꯤꯗꯤ ꯑꯩꯈꯣꯏ ꯏꯁꯥꯁꯨ ꯋꯥꯔꯒ ꯊꯣꯛꯀꯅꯤꯗꯅ ꯑꯗꯨꯒ ꯑꯃꯅ ꯑꯩꯈꯣꯏꯅ ꯂꯩꯔꯤꯕ ꯄ꯭ꯔꯗꯛꯁꯦ ꯁꯤꯖꯤꯟꯅꯕ ꯍꯧꯔꯦꯅ ꯈꯜꯂꯁꯦꯕ ꯑꯍꯥꯟꯕ ꯁꯤꯖꯤꯟꯅꯕ ꯃꯇꯝꯗ ꯔꯤꯖꯜ ꯍꯦꯛꯇ ꯐꯪꯗꯧꯁꯨ ꯅꯠꯇꯦꯕ ꯍꯟꯖꯟ ꯍꯟꯖꯟ ꯁꯤꯖꯤꯟꯅꯔꯅꯤ ꯄꯩꯁꯥ ꯃꯌꯥꯝ ꯆꯪꯒꯅꯤ ꯑꯗꯨꯒ ꯑꯩꯈꯣꯏꯒꯤ ꯃꯥꯏꯁꯦ ꯐꯔꯛꯄ ꯌꯥꯏ ꯐꯔꯛꯇꯕ ꯌꯥꯏ ꯑꯗꯨꯁꯨ ꯃꯌꯥꯝ ꯇꯝꯕ ꯉꯝꯗꯦꯗꯅ ꯑꯗꯨꯅ ꯃꯌꯥꯝ ꯄ꯭ꯔꯣꯁꯦꯁ ꯃꯌꯥꯝ ꯑꯃ ꯆꯪꯗ꯭ꯔꯅꯦ ꯁꯤꯗꯁꯨ ꯅꯠꯇꯅ ꯑꯩꯈꯣꯏꯅ ꯑꯅꯧꯕ ꯄ꯭ꯔꯗꯛ ꯁꯤꯖꯤꯟꯅꯔꯛꯄ ꯍꯥꯏꯕꯁꯦ ꯑꯩꯈꯣꯏꯒꯤ ꯃꯥꯏꯁꯦ ꯌꯥꯝ ꯊꯤꯅ ꯁꯣꯛꯈꯤꯕꯁꯨ ꯌꯥꯏ ꯑꯗꯒꯤ ꯁ꯭ꯀꯤꯟ ꯀꯦꯌꯔ ꯑꯃꯁꯨꯡ ꯍꯦꯌꯔ ꯀꯦꯌꯔ ꯂꯧꯕꯁꯦ ꯑꯩꯈꯣꯏꯅ ꯄ꯭ꯔꯗꯛꯁꯦ ꯑꯆꯨꯝꯕ ꯔꯥꯏꯠ ꯄ꯭ꯔꯗꯛ ꯁꯤꯖꯤꯟꯅꯕꯁꯨ ꯗꯔꯀꯥꯔ ꯑꯣꯏ ꯑꯗꯨꯒ ꯑꯩꯒꯤ ꯏꯃꯥꯟꯅꯕꯤ ꯑꯃꯁꯨ ꯂꯩꯕ ꯃꯥꯅ ꯌꯥꯝ ꯇꯣꯏꯅ ꯍꯥꯏꯕ ꯑꯩ ꯁꯤ ꯄ꯭ꯔꯗꯛꯁꯦ ꯁꯤꯖꯤꯟꯅꯩ ꯑꯗꯣ ꯑꯩ ꯃꯥꯏꯁꯦ ꯁꯨꯡꯐꯠ ꯐꯠꯇꯦ ꯔꯤꯖꯜ ꯐꯪꯗꯦ ꯑꯗꯒꯤ ꯑꯃꯃꯨꯛ ꯁꯤꯖꯤꯟꯅꯩ ꯁꯤꯁꯨ ꯐꯠꯇꯦ ꯑꯩꯉꯣꯟꯗ ꯆꯥꯟꯅꯗꯦ ꯑꯩꯉꯣꯟꯗ ꯆꯥꯟꯅꯕ ꯄ꯭ꯔꯗꯛ ꯑꯝꯇ ꯂꯩꯇ꯭ꯔ ꯃꯥꯜꯂꯦ ꯀꯥꯏꯅ ꯍꯥꯏꯕ ꯑꯩꯉꯣꯟꯗ ꯑꯗꯒꯤ ꯃꯌꯥꯝ ꯍꯧꯖꯤꯛꯁꯦ ꯕ꯭ꯔꯥꯟ ꯃꯌꯥꯝꯅ ꯊꯣꯛꯂꯛꯑꯦ ꯄ꯭ꯔꯗꯛ ꯃꯈꯜ ꯃꯈꯜꯁꯨ ꯃꯌꯥꯝ ꯊꯣꯛꯂꯛꯑꯦ ꯑꯗꯨ ꯍꯥꯏꯔꯤꯕ ꯃꯌꯥꯝꯁꯦ ꯑꯩꯈꯣꯏꯅ ꯂꯩꯔꯨꯔꯒ ꯁꯤꯖꯤꯟꯅꯔꯦꯅ ꯈꯜꯂꯁꯤꯅꯦ ꯑꯗꯨ ꯃꯌꯥꯝ ꯀꯔꯤꯒꯨꯝꯕ ꯐꯠꯇ꯭ꯔꯗꯤ ꯑꯩꯈꯣꯏ ꯄꯩꯁా ꯂꯣꯏ ꯇꯤꯡꯉ ꯇꯣꯛꯇꯣꯏꯅꯦꯕ ꯁ꯭ꯀꯤꯟꯁꯨ ꯁꯣꯛꯇꯣꯏꯕ ꯑꯗꯨꯅ ꯃꯌꯥꯝ ꯍꯥꯏꯔꯤꯕ ꯃꯌꯥꯝꯁꯤꯡꯁꯦ ꯊꯣꯛꯇꯅꯕ ꯑꯗꯒꯤ ꯋꯥꯈꯜ ꯋꯥꯕꯁꯨ ꯐꯅꯕꯒꯤꯗꯃꯛꯇ ꯃꯌꯥꯝꯗ ꯑꯩꯅ ꯈ꯭ꯋꯥꯏꯗꯒꯤ ꯐꯔꯕ ꯄ꯭ꯔꯗꯛ ꯑꯃꯒꯤ ꯃꯇꯥꯡꯁꯦ ꯍꯥꯏꯖꯔꯝꯒꯦ ꯃꯌꯥꯝ ꯑꯗꯨꯗꯤ ꯑꯇꯩ ꯀꯩꯝꯇ ꯅꯠꯇꯦ ꯃꯃꯥꯡꯗꯁꯨ ꯍꯥꯏꯔꯒ ꯂꯥꯛꯄ ꯀ꯭ꯌꯣꯔ ꯁ꯭ꯀꯤꯟꯒꯤ ꯑꯦꯞꯁꯤꯅ ꯈ꯭ꯋꯥꯏꯗꯒꯤ ꯕꯦꯁ ꯑꯣꯏꯕ ꯄ꯭ꯔꯗꯛ ꯑꯃꯈꯛꯅꯤ ꯑꯗꯨꯅ ꯃꯌꯥꯝ ꯁꯣꯝꯒꯤ ꯃꯥꯏꯁꯦ ꯐꯖꯅꯤꯡꯉꯕ ꯑꯃꯁꯨꯡ ꯀꯁꯇꯃꯥꯏꯖ ꯑꯣꯏꯕ ꯄ꯭ꯔꯗꯛ ꯄꯥꯝꯕꯤ ꯇꯥꯔꯗꯤ ꯃꯌꯥꯝ ꯈꯨꯗꯛꯇ ꯀ꯭ꯌꯣꯔ ꯁ꯭ꯀꯤꯟꯒꯤ ꯑꯦꯞꯁꯦ ꯗꯥꯎꯟꯂꯣꯗ ꯇꯧꯁꯟꯕꯤꯔꯣ ꯑꯗꯨꯅ ꯃꯌꯥꯝ ꯀ꯭ꯌꯣꯔ ꯁ꯭ꯀꯤꯟꯒꯤ ꯑꯣꯏꯅꯗꯤ ꯑꯩꯈꯣꯏꯒ ꯆꯥꯟꯅꯕ ꯙꯔꯃ ꯑꯃ ꯑꯗꯨꯝ ꯂꯩꯔꯅꯤ ꯃꯌꯥꯝ ꯙꯔꯃꯁꯤꯅ ꯑꯩꯈꯣꯏꯒꯤ ꯁ꯭ꯀꯤꯟꯁꯦ ꯐꯖꯅ ꯌꯦꯡꯕꯤꯔꯕ ꯃꯇꯨꯡꯗ ꯑꯩꯈꯣꯏꯒ ꯀꯁꯇꯃꯥꯏꯖ ꯑꯣꯏꯕ ꯄ꯭ꯔꯗꯛ ꯊꯥꯕꯤꯔꯛꯀꯗꯣꯏꯅꯦ ꯑꯗꯨꯅ ꯁꯤꯒꯤ ꯄ꯭ꯔꯗꯛꯁꯦ ꯑꯩꯈꯣꯏꯗ ꯆꯥꯟꯅꯅꯤ ꯆꯥꯟꯅꯔꯣꯏ ꯍꯥꯏꯕꯒꯤ ꯑꯋꯥꯕꯗꯣ ꯂꯩꯔꯔꯣꯏ ꯁꯤꯗꯗꯤ ꯑꯗꯨꯝ ꯑꯩꯒꯤ ꯙꯔꯃꯗꯨꯅ ꯑꯩꯒ ꯆꯥꯟꯅꯕ ꯄ꯭ꯔꯗꯛ ꯑꯩꯒꯤ ꯁ꯭ꯀꯤꯟꯁꯦ ꯌꯦꯡꯕꯤꯔꯒ ꯑꯗꯨꯝ ꯊꯥꯕꯤꯔꯛꯑꯅꯤ ꯑꯗꯨꯒ ꯃꯌꯥꯝ ꯁꯤꯗꯁꯨ ꯅꯠꯇꯅ ꯁꯤꯒꯤ ꯀ꯭ꯌꯣꯔ ꯁ꯭ꯀꯤꯟ ꯑꯦꯞꯁꯤꯒꯤ ꯈ꯭ꯋꯥꯏꯗꯒꯤ ꯐꯕ ꯑꯃꯅ ꯃꯌꯥꯝ ꯊꯥ ꯈꯨꯗꯤꯡꯒꯤ ꯃꯣꯏꯒꯤꯗꯤ ꯐ꯭ꯔꯤ ꯃꯟꯂꯤ ꯆꯦꯛꯑꯞ ꯇꯧꯕꯤꯒꯅꯤ ꯐ꯭ꯔꯤ ꯗꯥꯏꯠ ꯄ꯭ꯂꯥꯟ ꯇꯧꯕꯤꯒꯅꯤ ꯑꯗꯨꯒ ꯋꯥꯇꯔ ꯏꯟꯇꯦꯛꯀꯤ ꯃꯇꯥꯡꯗꯁꯨ ꯐꯖꯅ ꯍꯥꯏꯕꯤꯒꯅꯤ ꯃꯌꯥꯝ ꯑꯗꯨꯒ ꯃꯌꯥꯝ ꯑꯃꯅ ꯑꯩꯈꯣꯏꯒꯤ ꯁꯤꯒꯤ ꯀ꯭ꯌꯣꯔ ꯁ꯭ꯀꯤꯟꯒꯤ ꯑꯦꯞꯁꯤꯗ ꯆꯤꯡꯉꯤꯕ ꯄ꯭ꯔꯗꯛꯁꯦ ꯂꯥꯛꯀꯗꯧꯔꯤꯕ ꯀꯤꯠꯁꯦ ꯃꯤ ꯑꯃꯒ ꯑꯝꯇ ꯃꯥꯟꯅꯔꯣꯏ ꯑꯩꯉꯣꯟꯗ ꯂꯥꯛꯄ ꯀꯤꯠꯁꯇꯨꯒ ꯃꯤ ꯑꯃꯗ ꯂꯥꯛꯄ ꯀꯤꯠꯁꯇꯨꯒ ꯃꯥꯟꯅꯔꯣꯏ ꯑꯩꯒꯤ ꯁ꯭ꯀꯤꯟꯒꯤ ꯄ꯭ꯔꯣꯕ꯭ꯂꯦꯝꯒꯤ ꯃꯇꯨꯡ ꯏꯟꯅ ꯑꯩꯒꯤ ꯀꯟꯁꯔꯟ ꯗꯣꯛꯇꯔꯗꯨꯅ ꯊꯥꯕꯤꯔꯛꯀꯗꯣꯏꯅꯤ
ꯑꯗꯨꯒ ꯃꯌꯥꯝ ꯍꯥꯏꯔꯤꯕ ꯀꯤꯠꯁꯤꯗ only 1499ꯅꯦ ꯃꯌꯥꯝꯅ ꯀꯔꯤꯒꯨꯝꯕ ꯑꯩꯒꯤ ꯀꯄꯟ ꯀꯣꯗ ꯔꯦꯕꯤꯁꯇꯥ 100 ꯍꯥꯏꯕꯁꯦ ꯁꯤꯖꯤꯟꯅꯕꯤ ꯇꯥꯔꯗꯤ ꯑꯗꯣꯝꯗ ꯂꯨꯄꯥ 100ꯒꯤ ꯗꯤꯁꯀꯥꯎꯟꯁꯨ ꯐꯪꯗꯣꯏꯅꯦꯕ ꯑꯗꯨꯅ ꯃꯌꯥꯝꯅ ꯀꯔꯤꯒꯨꯝꯕ ꯑꯗꯣꯝꯒꯤ ꯁ꯭ꯀꯤꯟꯒ ꯆꯥꯟꯅꯕ ꯀꯁꯇꯃꯥꯏꯁ ꯑꯣꯏꯕ ꯄ꯭ꯔꯗꯛ ꯄꯥꯝꯕꯤꯔꯒꯗꯤ ꯃꯌꯥꯝ ꯄ꯭ꯌꯣꯔ ꯁ꯭ꯀꯤꯟꯒꯤ ꯑꯦꯞꯁꯦ ꯗꯥꯎꯟꯂꯣꯗ ꯇꯧꯁꯟꯕꯤꯔꯣ ꯑꯗꯨꯗꯤ ꯃꯌꯥꯝ ꯑꯩ ꯗꯦꯁꯀ꯭ꯔꯤꯞꯁꯟ ꯑꯃꯁꯨꯡ ꯀꯃꯦꯟ ꯄꯤꯟꯗ ꯑꯩ ꯂꯤꯡꯛꯇꯣ ꯍꯥꯞꯆꯔꯝꯃꯕꯅꯦ ꯃꯌꯥꯝꯁꯦ ꯆꯪꯉꯒ ꯑꯃꯨꯛꯇꯪ ꯇ꯭ꯔꯥꯏ ꯇꯧꯕꯤꯌꯨ ꯀꯃꯥꯏ ꯇꯧꯔꯤꯅꯣꯕ ꯑꯗꯨꯕꯨ ꯅꯪꯅ ꯈꯪꯕ ꯃꯤꯒ ꯑꯝꯇ ꯌꯥꯎꯗ꯭ꯔꯕ ꯌꯥꯎꯗꯦ ꯑꯝꯇ ꯑꯩꯅ ꯍꯥꯏꯗ꯭ꯔꯣ ꯑꯗꯨꯝꯕ ꯆꯠꯄꯗꯣ ꯑꯩꯉꯣꯟꯗ ꯈꯔ ꯍꯧꯔꯝꯃꯣꯅ ꯅꯇꯣꯝ ꯌꯥꯝ ꯆꯠꯅꯤꯡꯉꯦ ꯅꯪ ꯑꯗꯨꯗ ꯐꯥꯔ ꯄꯨꯔꯝꯃꯦ ꯈꯜꯂꯣ ꯅꯪ ꯀꯅꯥ ꯀꯟꯕꯤꯗꯧꯔꯤꯒꯦ ꯃꯣꯏ 3 ꯂꯥꯛꯑꯝꯃꯤꯗꯣ ꯅꯪ ꯅꯔꯥꯏꯕꯛ ꯌꯥꯝ ꯐꯔꯝꯅꯤ ꯃꯨꯅꯥꯟꯗꯤ ꯐꯔꯦꯅꯦ ꯑꯗꯣ ꯃꯣꯏ ꯑꯅꯤꯗꯨꯅ ꯌꯥꯝꯅ ꯈꯪꯅ ꯂꯥꯛꯏꯗꯣ ꯃꯅꯨꯡꯗ ꯀꯩ ꯂꯩꯖꯥꯠꯅꯣ ꯈꯪꯗꯦ ꯑꯩꯁꯨ ꯑꯁ ꯇꯟꯗ ꯆꯥꯟꯅꯕꯕꯨꯗꯤ ꯑꯣꯏꯔꯝꯅꯤꯅꯦ ꯑꯗꯣ ꯃꯣꯏ ꯑꯅꯤ ꯂꯥꯛꯑꯝꯃꯤꯗꯣ ꯌꯥꯝ ꯐꯔꯝꯅꯤ ꯀꯩꯒꯨꯝꯕ ꯃꯣꯏ 3 ꯂꯥꯛꯑꯝꯗ꯭ꯔꯕ ꯅꯪꯅꯦ ꯕꯦꯟꯗꯨꯗ ꯀꯤꯠ ꯂꯥꯎꯅ ꯍꯥꯞꯆꯜꯂꯦꯗꯅ ꯑꯗꯨꯒꯅꯦ ꯉꯁꯤ ꯅꯣꯡꯉꯥꯜꯂꯛꯄꯗ ꯈꯕꯔꯗꯅꯦ ꯁꯕꯥꯛ ꯐꯛꯑꯦ ꯁꯤꯔꯒ ꯑꯗꯨꯁꯨ ꯌꯥꯔꯦꯍꯦ ꯄꯥꯈꯠꯄ ꯄꯪꯉꯥꯏ ꯍꯥꯏꯖꯤꯜꯂꯦ ꯅꯪꯅ ꯈꯔꯒ ꯄꯥꯈꯠꯂꯤꯉꯩꯁꯤꯗ ꯀꯩꯅꯣ ꯅꯣꯏꯕꯅꯤꯅ ꯁꯤꯗ ꯆꯤꯟꯇꯥ ꯑꯃꯨꯛ ꯇꯧꯔ ꯂꯩꯔꯝꯃꯤꯁꯤꯅ ꯑꯩꯗꯤꯅꯦ ꯑꯥꯗꯒ ꯑꯃꯨꯛ ꯍꯟꯅ ꯆꯠꯄ ꯉꯝꯃꯔꯣꯏꯀꯣ ꯏꯆꯦ ꯑꯉꯥꯡꯅꯤꯅ ꯃꯁꯛ ꯊꯤꯕ ꯑꯃ ꯄꯣꯛꯁꯜꯂꯦ ꯏꯊꯤ ꯍꯦꯛ ꯊꯤꯒꯩ ꯄꯛꯀꯥꯞꯇ ꯀꯞꯄꯤ ꯀꯥꯡ ꯍꯦꯛ ꯃꯥꯟꯒꯩ ꯃꯊꯤꯌꯣ ꯃꯌꯨꯡꯉꯣ ꯑꯩ ꯆꯠꯄꯒ ꯑꯝꯇ ꯉꯝꯃꯔꯣꯏꯀꯣ ꯍꯟꯗꯛꯀ ꯆꯠꯂꯣ ꯍꯥꯏꯇꯥꯔꯗꯤꯅꯦ ꯏꯆꯦ ꯅꯪ ꯑꯣꯏꯅ ꯆꯠꯂꯣ ꯕꯦꯒꯀꯁꯦ ꯂꯣꯏ ꯊꯝꯃꯝꯃꯕꯅꯦ ꯑꯔꯩꯕ ꯑꯃ ꯄꯨꯁꯜꯂꯤꯅꯦ ꯁꯤꯁꯨ ꯑꯩꯈꯣꯏ ꯊꯔꯤꯛꯊꯥꯁꯦ ꯑꯉꯥꯡ ꯃꯊꯤ ꯁꯦꯡꯕ ꯆꯠꯂꯒꯅ ꯍꯦꯟꯅꯕꯨ ꯐꯖꯊꯣꯛꯂꯛꯏꯗ ꯃꯤꯁ ꯋꯥꯔꯜꯕꯨ ꯃꯥꯜꯂꯦ ꯃꯤ ꯅꯪꯒꯤ ꯋꯥꯔꯤꯗꯨꯅꯅꯦ ꯇꯣꯉꯥꯟ ꯊꯝꯈ꯭ꯔꯒꯅꯦ ꯅꯪ ꯂꯩꯇ꯭ꯔꯤꯉꯩꯗ ꯅꯆꯦꯁꯦ ꯉꯔꯥꯛꯄꯤꯅꯅꯦ ꯂꯥꯛꯑꯝꯗꯧꯔꯝꯅꯦ ꯍꯥ ꯀꯗꯥꯏꯗꯒꯤ ꯉꯥꯔꯛꯄꯤ ꯀꯅꯥ ꯀꯗꯥꯏꯗꯒꯤ ꯉꯥꯔꯛꯄꯤ ꯌꯥꯔꯣꯏꯅꯦ ꯃꯊꯟꯗꯅꯦ ꯆꯤꯡꯄꯥꯠ ꯇꯨꯔꯦꯟꯁꯦ ꯃꯊꯟꯗ ꯍꯦꯛꯇ ꯆꯠꯂꯦꯕ ꯉꯥꯔꯛꯄꯤꯗ ꯅꯠꯇꯤꯌꯦ ꯅꯪꯗꯤ ꯀꯩꯅꯅꯦ ꯑꯣꯝꯖꯜꯂ ꯆꯤꯛꯈꯤꯗꯣꯔꯤꯃꯤ ꯍꯦ ꯁꯤ ꯑꯉꯥꯡꯁꯤꯅꯕ ꯄꯔꯃꯥꯟꯅ ꯑꯩꯅ ꯉꯥꯡꯉꯤꯁꯦ ꯁꯥ ꯅꯠꯇꯦ ꯃꯤꯅꯦ ꯍꯥꯏꯕ ꯀꯔꯤ ꯉꯥꯔꯛꯄ ꯉꯥꯔꯛꯄꯤꯗꯨ ꯅꯠꯇꯦꯕ ꯃꯤ ꯂꯥꯛꯄ ꯃꯤꯔꯥꯛꯄꯤ ꯀꯅꯥꯅꯣ ꯍꯥꯏꯁꯦ ꯁꯤ ꯑꯉꯥꯡꯁꯦ ꯒ꯭ꯌꯥꯟ ꯇꯥꯈꯤꯗ꯭ꯔꯦꯍꯦ ꯋꯥ ꯑꯃ ꯍꯥꯏꯕꯗ ꯑꯣ ꯈꯪꯉꯦ ꯈꯪꯉꯦ ꯑꯩꯁꯤꯅꯅꯦ ꯃꯤ ꯑꯃꯅ ꯋꯥ ꯍꯥꯏꯕꯗꯅꯦ ꯑꯩꯒꯤ ꯅꯦꯠꯋꯥꯛ ꯃꯪꯕꯤꯁꯦ ꯍꯦꯛꯇ ꯇꯧꯋꯦꯕ ꯒ꯭ꯌꯥꯟ ꯇꯥꯕ ꯈꯔ ꯋꯥꯏꯕ ꯇꯥ ꯇꯝꯊꯤꯕ ꯑꯣꯏꯔꯝꯅꯤꯅꯦ ꯑꯩꯅ ꯈꯪꯉꯦꯕ ꯑꯩꯈꯣꯏ ꯏꯃꯨꯡꯁꯦ ꯅꯨꯄꯤ ꯉꯥꯛꯇ ꯄꯥꯜꯂꯦꯅ ꯃꯥ ꯎꯁꯤꯠꯇ꯭ꯔꯤꯌꯦ ꯅꯣꯡꯃꯗꯤꯅꯦ ꯑꯩꯅ ꯁꯥꯔꯛꯄ ꯅꯨꯃꯤꯠꯇꯅꯦ ꯁꯦꯟꯗꯟꯁꯦ ꯂꯧꯊꯣꯛꯑꯒꯅꯦ ꯃꯥꯏꯗ ꯀꯟꯗ꯭ꯔꯤꯃꯦ ꯌꯦꯡꯉꯣ ꯑꯗꯨꯕꯨ ꯄꯦꯜꯂꯣꯏꯕ ꯇꯥ ꯇꯝꯊꯤꯕꯗꯤ ꯃꯥꯟꯗꯦꯅꯦ ꯑꯩꯈꯣꯏ ꯁꯥꯏꯒꯤ ꯃꯤ ꯑꯝꯇ ꯅꯠꯇꯦꯕ ꯑꯩꯅ ꯃꯁꯛ ꯈꯪꯗꯕ ꯉꯥꯛꯇꯅꯦꯕ ꯀꯩꯅꯣ ꯍꯥꯏꯁꯤꯕꯣ ꯀꯅꯥꯅꯣ ꯑꯗꯨꯗꯤ ꯑꯣ ꯑꯗꯨꯗꯤ ꯇꯥꯃꯣꯖꯦꯛꯂꯣ ꯍꯥꯏꯁꯦ ꯇꯥꯃꯣꯖꯦꯛꯅꯗꯤ ꯅꯪ ꯀꯩꯗꯧꯕꯩ ꯐꯥꯗꯣꯏꯕ ꯅꯠꯇ꯭ꯔꯒꯅ ꯃꯥꯒꯤ ꯈꯣꯡꯕꯤ ꯈꯣꯡꯅꯥꯎꯖꯤꯗꯨꯅ ꯃꯁꯛ ꯈꯪꯗꯗꯅ ꯑꯩ ꯐꯥꯒꯦꯅ ꯂꯥꯛꯄꯗ ꯅꯪ ꯑꯣꯏꯅ ꯐꯥꯈ꯭ꯔꯤꯖꯥꯠꯂꯥ ꯅꯠꯇ꯭ꯔꯒꯅ ꯅꯪꯅ ꯃꯤ ꯌꯥꯝ ꯎꯁꯤꯠꯇꯕꯗꯨꯗ ꯍꯥꯠꯇꯣꯛꯑꯒꯦ ꯀꯥꯏꯅ ꯐꯥ ꯂꯥꯛꯏꯖꯥꯠꯂꯣ ꯏꯆꯦ ꯅꯪ ꯆꯦꯛꯁꯪꯖꯧꯀꯣ ꯇꯥ ꯇꯝꯊꯤꯕꯗꯪ ꯅꯠꯂꯛꯇ꯭ꯔꯦ ꯅꯪꯒ ꯌꯦꯛꯅꯔꯤꯁꯦ ꯃꯤ ꯁꯨꯖꯜꯂꯛꯑꯦꯀꯣ ꯅꯪ ꯃꯔꯥꯏ ꯐꯥꯔꯒ ꯍꯥꯠꯇꯣꯛꯆꯈꯤꯖꯅꯤ ꯊꯔꯤꯛꯊꯥ ꯅꯪꯅꯦ ꯂꯝꯁꯥꯡ ꯂꯥꯛꯄꯒꯤ ꯋꯥꯔꯝꯃꯅꯤ ꯆꯣ ꯐꯃꯨꯡ ꯇꯨꯝꯃꯨꯔꯣ ꯅꯠꯇ꯭ꯔꯗꯤꯅꯦ ꯈꯨꯠꯁꯥ 5ꯁꯦ ꯄꯥꯏꯔꯛꯑꯅꯤ ꯅꯪ ꯌꯥꯔꯦ ꯏꯆꯦ ꯑꯩꯅ ꯋꯥ ꯑꯃ ꯉꯥꯡꯉꯛꯑꯗꯤꯅꯦ ꯑꯗꯨꯝ ꯁꯥꯎꯗꯤ ꯇꯧ ꯂꯩꯕ ꯍꯌꯦꯡꯋꯥꯏꯅꯦ ꯑꯩꯒꯤ ꯌꯥꯔꯛꯇꯅꯦ ꯄꯣꯞ ꯇꯥꯔꯛꯇꯦꯅꯤ ꯌꯦꯡꯉꯨ ꯅꯪ ꯅꯨꯄꯤꯅꯦ ꯅꯪꯁꯦ ꯅꯨꯄꯤꯅꯦ ꯀꯥꯎꯗꯕꯤꯗꯅꯦ ꯆꯠꯄꯅ ꯐꯩ ꯃꯤ ꯎꯁꯤꯠꯇꯕꯗꯣ ꯈꯔ ꯍꯜꯂꯣ ꯍꯥꯏꯕ ꯌꯥꯔꯦ ꯇꯥꯅꯤꯡꯗꯦ ꯆꯪꯈ꯭ꯔꯣ ꯍꯥꯏꯕ ꯆꯪꯈꯤꯅꯤꯅꯦ ꯑꯩꯕꯨꯗꯤ ꯌꯨꯝꯗꯅꯦ ꯍꯜꯂꯛꯏꯁꯦ ꯆꯪꯒꯦꯅ ꯑꯩꯅ ꯍꯥꯏꯕꯤꯔꯤꯁꯤꯅꯤꯀꯣ ꯅꯪꯅꯦ ꯁꯤꯐꯝ ꯅꯥꯐꯝ ꯈꯪꯗꯅꯅꯦ ꯁꯤꯖꯖꯅꯤ ꯏꯆꯦꯅꯦꯅ ꯍꯥꯏꯕꯤꯕ ꯋꯥꯅꯦ ꯃꯨꯁꯤ ꯐꯠꯇꯅꯗ ꯑꯗꯨꯝ ꯈꯟꯅꯤꯕ ꯑꯩꯉꯣꯟꯗ ꯁꯦꯔꯤꯌꯁꯇ ꯁꯥꯟꯅꯔꯝꯕ ꯋꯥꯔꯤꯁꯦ ꯃꯥ ꯍꯦꯛ ꯂꯥꯛꯄꯗꯒꯤ ꯐꯥꯒꯤ ꯇꯥꯔ ꯂꯣꯏꯁꯟꯕ ꯑꯩꯅ ꯃꯁꯤ ꯑꯉꯥꯡꯁꯦ ꯀꯔꯝ ꯀꯥꯟꯗ ꯒ꯭ꯌꯥꯟ ꯇꯥꯗꯣꯏꯅꯣ ꯈꯪꯗꯦ ꯃꯥ ꯂꯥꯛꯑꯗꯤꯅꯦ ꯈꯠꯅꯕ ꯑꯃꯨꯛ ꯍꯧꯔꯛꯑꯅꯤ ꯀꯔꯤꯃꯨꯛ ꯇꯧꯔꯦ ꯏꯕꯨꯡꯉꯣ ꯅꯪꯅ ꯆꯥꯛꯇ ꯄꯛꯆꯥ ꯆꯥ ꯂꯩꯔꯗꯨꯅ ꯑꯩꯅ ꯍꯥꯞꯄꯤꯁꯦ ꯁꯤꯒꯗꯤ 3ꯂꯛ ꯁꯨꯔꯦ ꯀꯔꯤ ꯄ꯭ꯔꯣꯕ꯭ꯂꯦꯝ ꯑꯃꯨꯛ ꯂꯩꯔꯦ ꯅꯪꯅ ꯏꯃꯥ ꯂꯥꯡꯒꯅꯨ ꯃꯊꯥ ꯌꯥꯝ ꯁꯥꯏ ꯀꯔꯤꯅꯣ ꯆꯥꯛꯈꯣꯝꯗ ꯆꯥꯎꯃꯜꯂꯤꯅꯦ ꯅꯪꯕꯣ ꯐꯨꯟꯗꯅ ꯁꯤꯔꯅꯤꯅꯦ ꯅꯪꯕꯣ ꯅ ꯊꯋꯥꯏ ꯅꯨꯡꯉꯥꯏꯇꯦꯅ ꯆꯥꯛꯈꯣꯝꯗ ꯁꯨꯖꯨꯛ ꯆꯥꯎꯅ ꯍꯨꯏꯗꯨꯕꯣ ꯅꯪꯕꯣ ꯃꯊꯥ ꯁꯥꯕꯩ ꯆꯥꯛꯈꯣꯝꯂꯣ ꯑꯗꯨꯕꯣ ꯀꯔꯤꯅꯣ ꯇꯧꯏꯅꯦ ꯁꯤ ꯑꯉꯥꯡꯁꯦ
나 레나도 ꯀꯔꯤ ꯑꯃꯨꯛ ꯇꯧꯔꯕ ꯉꯍꯥꯟ ꯐꯥꯗꯦ ꯇꯧꯋꯦ ꯀꯅꯥꯅ ꯏꯃꯧ ꯂꯩꯅꯥꯕꯣ ꯃꯁꯛꯇꯤ ꯑꯩꯁꯨ ꯈꯪꯗꯦ ꯑꯩꯅ ꯈꯟꯕꯗ ꯇꯥ ꯇꯝꯊꯤꯕꯅ ꯃꯤ ꯊꯥꯗꯣꯛꯑ ꯐꯥꯍꯟꯒꯦ ꯇꯧꯕ ꯃꯥꯜꯂꯤ ꯃꯥ ꯇꯧꯅꯤꯅꯦ ꯃꯗꯨꯒꯤ ꯇꯝꯊꯤꯕ ꯅꯨꯄꯥ ꯁꯥꯔꯧꯕ ꯃꯥꯟꯕꯗꯣ ꯃꯗꯨ ꯇꯧꯅꯤꯅꯦ ꯑꯗꯨ ꯀꯔꯤꯒꯤꯅꯣꯕ ꯅꯪꯅ ꯆꯥꯛꯇ ꯄꯆꯥ ꯆꯥ ꯂꯩꯔꯤꯗꯨꯕꯨ ꯅꯪꯅ ꯃꯤꯅ ꯐꯥꯗ꯭ꯔꯤꯉꯩꯗꯅꯦ ꯅꯪꯅ ꯍꯥꯟꯅ ꯐꯥꯅꯅꯕ ꯍꯣꯠꯅꯔꯨꯆꯣ ꯆꯠꯂꯣ ꯌꯥꯅꯤꯅ ꯇꯥꯗꯨꯒꯅ ꯉꯥꯡꯅꯦ ꯀꯩꯅꯣ ꯀꯥꯇꯣ ꯀꯥꯔꯜꯂꯗꯤ ꯅꯪꯅ ꯐꯥꯕ ꯇꯜꯂꯁꯨꯅꯦ ꯐꯥꯒꯦꯅ ꯍꯣꯠꯅꯔꯝꯃꯤꯕ ꯅꯨꯄꯥꯗꯣ ꯑꯗꯨ ꯍꯥꯟꯅ ꯐꯨꯔꯨꯆꯣ ꯆꯠꯂꯣ 이마 아두대 이 푸르게고 푸르죠 이마나 아야바 삐리 푸르시 아이코 짝실 로임 짜토코 짝실 로임 짜토코 누가 내나 빵간도 끝내나봐 오이마 짜토 로임 짜토 짝토 아두가 푸르죠 이마나 아야바 삐리 아두기 짜토 응 짜토 나 빵간 깐데 야 보대 짜토 응 푸르죠 문아 ꯅꯪ ꯇꯧꯔꯤꯁꯤ ꯀꯩꯅꯣ ꯆꯩꯒ ꯄꯥꯏꯗꯅ ꯃꯤ ꯐꯨꯅꯒꯦ ꯍꯥꯏꯔꯕ ꯅꯪꯒꯤꯁꯦ 도시나 가로움데이노 능아 ꯅꯪꯅ ꯇꯥ ꯇꯝꯊꯤꯕ ꯍꯣꯏꯒꯤ ꯊꯣꯡꯒꯥꯟꯁꯤꯗ ꯆꯩꯒ ꯄꯥꯏꯗꯅ ꯂꯩꯔꯤꯁꯦ ꯅꯪ ꯇꯥ ꯇꯝꯊꯤꯕꯗꯣ ꯐꯨꯒꯦ 하이ꯔꯕ 도시나 따땀티베나 하우스 쿠디막다 레나도 우시답제 이 타와임 노이티 ꯌꯨꯝꯗ ꯑꯩ ꯇꯧꯐꯝ ꯆꯥꯐꯝ ꯈꯪꯗꯦ ꯃꯥ ꯑꯝꯇꯪ ꯐꯨꯗ꯭ꯔꯒꯗꯤ ꯑꯩꯒꯤ ꯊꯃꯣꯏꯁꯦ ꯅꯨꯡꯉꯥꯏꯐꯝ ꯈꯪꯉꯔꯣꯏ ꯅꯪꯅ ꯇꯧꯔꯤꯁꯤꯗꯤ ꯑꯩ ꯅꯨꯡꯉꯥꯏꯔꯝꯅꯤ ꯈꯟꯕ꯭ꯔꯣ ꯅꯪꯅ ꯃꯤ ꯈꯠꯅꯔꯒ ꯑꯩ ꯍꯔꯥꯎꯔꯝꯒꯗ꯭ꯔꯕ ꯄꯤꯔꯣ ꯆꯩꯁꯦ ꯄꯤꯔꯣ 도시나 ꯀꯩꯅꯣ ꯅꯪ ꯍꯥꯏꯗꯨꯕꯣ ꯂꯩꯅꯥꯅ ꯃꯤ ꯎꯁꯤꯠꯇ꯭ꯔꯒ ꯅꯪ ꯅꯨꯡꯉꯥꯏꯕ꯭ꯔꯕ ꯑꯩ ꯇꯥꯇꯝꯊꯤꯕꯕꯨ ꯐꯨꯗ꯭ꯔꯤꯒꯩ ꯑꯩ ꯌꯨꯝꯗ ꯍꯜꯂꯣꯏ ꯑꯩ ꯇꯥꯇꯝꯊꯤꯕꯕꯨ ꯐꯨꯒꯅꯤ 그나노네 부르시보 그나노바 따땀티와 그나네 명는 부두제 하 그나네바 ꯅꯪꯅ ꯃꯤ ꯊꯥꯗꯣꯛꯑꯒ ꯂꯩꯅꯥ ꯐꯥꯅꯕ ꯇꯧꯔꯤꯁꯦ ꯀꯩꯒꯤꯅꯣ 그리 아이는 레이나 파나바 떠올매봐 그나이바 ꯑꯩ ꯂꯣꯏ ꯈꯪꯉꯦ ꯅꯪꯅ ꯈꯜꯂꯤꯕ ꯀꯣꯛꯇꯣ ꯑꯩꯅ ꯂꯣꯏ ꯈꯪꯉꯤ 따땀티바 그리 레이나 시부 아이는 밤이로 너트라가 너는 밤이로 어이 아이 레이게이디 그남두기 왜요라 그만 까리바 까리 문아 ꯆꯠꯁꯤ ꯂꯥꯛꯑꯣꯕ ꯂꯥꯛꯑꯣ ꯍꯥꯏꯕꯅꯦ ꯂꯥꯛꯑꯣ ꯍꯥꯏꯔꯒ ꯇꯣꯛꯑꯣꯕ ꯅꯪ ꯑꯁꯦꯡꯕ ꯈꯪꯕꯁꯨ ꯅꯠꯇꯦ ꯑꯁꯦꯡꯕ ꯈꯪꯉꯀꯥꯟꯗ ꯑꯩꯈꯣꯏ ꯄꯨꯂꯞ ꯐꯨꯁꯦꯕ ꯌꯥꯔꯦ ꯆꯠꯁꯤ ꯂꯥꯛꯑꯣ ꯂꯥꯛꯑꯣ ꯍꯥꯏꯕꯅꯦ ꯀꯩꯅꯣ ꯅꯪ ꯇꯧꯔꯤꯁꯤꯕꯣ ꯅꯣꯡꯃꯒꯤ ꯂꯝ ꯆꯥꯍꯧꯗ꯭ꯔꯗꯤ ꯅꯪꯁꯦ ꯂꯩꯕ ꯍꯩꯅꯗꯕ꯭ꯔꯕ ꯑꯉꯥꯡꯁꯤꯅ ꯐꯨꯔꯝꯃꯒ ꯅꯣꯛꯇꯅꯒꯁꯨ ꯂꯩꯍꯧꯔꯤꯌꯦ ꯅꯠꯇꯦ ꯅꯪꯒꯤꯁꯦ ꯃꯥꯒ ꯀꯤꯔꯕ 어이 마기제 레이나 세나지니 아이기 눅시비 세나만 미샥다부 까마이나 아이는 곧 하드노 눅시드리 오만 도지지 ꯑꯁ ꯂꯣꯏꯔꯦꯍꯦ ꯅꯪꯁꯨ ꯌꯥꯏꯅꯦ ꯅꯪ ꯀꯣꯛꯇꯣ ꯌꯥꯏ ꯂꯥꯛꯑꯣ ꯆꯠꯁꯤ ꯂꯥꯛꯑꯣ
ꯍꯥ ꯑꯥꯗꯩꯁꯦ ꯖꯛꯇꯣ ꯅꯠꯇ꯭ꯔꯣ? ꯉꯁꯤꯗꯤ ꯅꯍꯥꯒꯤ ꯗ꯭ꯔꯦꯁꯀ ꯁꯦꯠꯂꯤꯅꯦ. ꯑꯉꯥꯡ ꯌꯥꯝ ꯃꯥꯟꯗ꯭ꯔꯣ? ꯃꯁꯪ ꯃꯁꯪꯕꯁꯤꯗꯤ ꯄꯣꯁ ꯌꯥꯝ ꯇꯥꯏꯅꯦ. ꯑꯗꯣ ꯃꯥꯁꯦ ꯃꯁꯛꯁꯦ ꯐꯖꯩꯅꯦꯕ. ꯐꯖꯕ ꯍꯥꯏꯕꯕꯨ ꯐꯖꯕꯂꯛꯇꯒꯤ ꯐꯖꯕ ꯑꯗꯨꯅꯦ. ꯑꯗꯨꯗ ꯃꯥꯅꯅꯦ ꯁꯛꯀꯥꯛꯄꯁꯤꯗꯅꯦ ꯃꯤꯁꯦ ꯅꯨꯡꯁꯤꯗ꯭ꯔꯗꯤ ꯐꯖꯔꯁꯨ ꯐꯖꯩ ꯍꯥꯏꯅꯤꯡꯗꯕ ꯑꯗꯨꯅꯤ. ꯑꯗꯣ ꯃꯥꯏ ꯋꯥꯔꯤ ꯑꯃꯨꯛ ꯁꯥꯟꯅ ꯂꯩꯔꯦꯅꯦ. ꯊꯦꯡꯉꯦ. ꯑꯩ ꯐꯠ ꯂꯥꯎꯅ ꯆꯪꯉꯒꯦ. ꯂꯩꯔꯝꯃꯨꯀꯣ. ꯅꯪꯒꯤꯁꯦ ꯑꯩ ꯎꯕꯗ ꯉꯥꯎꯔꯤꯔꯕ? ꯍꯥ ꯀꯅꯥ ꯍꯥꯏꯕ? ꯆꯠꯂꯍꯦ ꯄꯥꯝꯗꯦ. ꯅꯨꯄꯥꯁꯤꯗ ꯀꯩꯃꯨꯛ ꯇꯧꯔꯒꯦꯕ ꯅꯪ? ꯍꯥ ꯀꯩꯁꯨ ꯇꯧꯗꯦꯍꯦ. ꯆꯠꯁꯤ ꯂꯥꯛꯑꯣ ꯑꯗꯨꯗꯤ. ꯆꯠꯁꯤ ꯂꯥꯛꯑꯣ ꯌꯥꯔꯦ ꯆꯠꯈ꯭ꯔꯦ. Kay hagi dada, kay chaluino. Sida sum laamani da, ba ma laamani. Ado nang uta nongoda kainumta hagi tong. Oh, kay hagi hano dada. Hadaki day 17 je.
sida ai bare ta ba ado nang si hemti la wa hagra bne ba ado nang ju lakpa ya gadra nang ngai ne ꯑꯣ ꯌꯥꯏꯌꯦ ꯑꯩꯕꯨꯗꯤ ꯌꯥꯏꯌꯦ ꯑꯗꯣ ꯑꯩꯈꯣꯏ ꯆꯦꯗꯤ ꯌꯥꯔꯛꯀꯗꯧ ꯃꯥꯟꯗꯦꯗ ꯀꯩꯒꯤꯅꯣ ꯍꯥꯏꯁꯦ ꯃꯥꯗꯤ ꯃꯤ ꯃꯌꯥꯝ ꯄꯨꯟꯕꯁꯦ ꯀꯌꯥ ꯄꯥꯝꯗꯕꯅꯦꯕ ꯗꯗꯥꯏ ꯕꯥꯔꯗꯦꯗꯨꯗꯤ ꯃꯤ ꯃꯁꯛ ꯈꯪꯗꯕ ꯃꯌꯥꯝ ꯑꯃ ꯂꯥꯛꯀꯅꯤ ꯑꯗꯨꯅ ꯑꯩꯈꯣꯏ ꯆꯦꯅ ꯕꯥꯔꯗꯦꯗꯣ ꯂꯥꯛꯑꯁꯨ ꯉꯟꯅ ꯑꯗꯨꯝ ꯆꯠꯁꯦ ꯍꯥꯏꯔꯛꯀꯅꯤꯕ kasu yam saw sin no ti pekna dum sinida imanaba maniga khoi punboina kano sum san ji taw ado aina ju noi je khana bada ngare mina ba khasana puning ba ado min tha ado noi lak law ko ꯍꯣꯏ ꯂꯥꯛꯀꯦ ꯗꯗꯥ noi je do ya du ya na bada na sile ko ko ya da da bani ko ꯍꯣꯏ pare ai de ngasi salai ba ꯍꯣꯏ oi noi to kai no nupi phai to je ki no me तामो ये हेंजरा मी उरम दे तामो बिजनेसमैन के सोगी मजा हो लेम अदुगो मसामसु हंदक ते एमबीए लोइदिंगाय बो ओइलेम करी अदुगा कमाइना आई कॉलेज तममी बाना अदुने खुजु थिगलिजे करी मरम गिनो माना कॉलेज त महन तमेजे मरम मम दि लेम द माने अदो फरे नो मागी फिबम दी कमाई तौरे तामो इमादो हाने यंगा तादी याम फगरे हगोल काखले चपनो फरे ने से पैसा दी याइन तामो तामो ना आरपी दुजु लेरे अदुना दुम कोना नबसिना को से पाइसलो ने हॉस्पिटल ले भाई बजिदी पैसा के मथों वक्तने अदुनो को नक तबजु अदुनो पैसलो यानी दे तामो से पैसलो यानी आइने साव पुत्रो नन गाइजे लसलो से लसलो ने तामो दी यानी हागा अदो फरे इमांग मसांग अमद्रबनिना मसिगिदी हजिगम दलो अदुगा आइजु कइगम हुरेन चंगारदी आइ चंगके अदो कइगम अवार्ड पाले जुने आइगोन सुम पाउ पिरो होय तामो दी चलो करी के सोगी मचानु पानेबा अदुगा करीगी आई कॉलेज तमिबा मरम दिले ꯂꯩꯅꯥ ꯉꯍꯥꯟ ꯗꯥꯏ ꯍꯦꯟꯅ ꯍꯥꯏꯕꯗꯣ ꯑꯩꯈꯣꯏ ꯆꯠꯇꯣꯏꯔꯣ ꯆꯠꯂꯔꯣꯏꯁꯤꯗ ꯇꯟꯗ꯭ꯔꯣ ꯃꯤꯁꯨ ꯃꯌꯥꯝ ꯄꯨꯜꯂꯝꯅꯤ ꯆꯠꯇꯕꯅ ꯐꯩꯗ ꯌꯥꯔꯣꯏꯍꯦ ꯏꯆꯦ ꯆꯠꯇꯕ ꯉꯍꯥꯟ ꯑꯩ ꯂꯝꯕꯤꯗꯁꯨ ꯊꯦꯡꯅꯩꯌꯦ ꯑꯗꯨꯗꯁꯨ ꯍꯥꯏꯔꯝꯕꯅꯦ ꯃꯤꯁꯨ ꯌꯥꯝꯅ ꯄꯨꯜꯂꯣꯏ ꯍꯥꯏ ꯑꯗꯒꯤ ꯑꯩꯈꯣꯏꯗꯤ ꯀꯣꯏꯕꯁꯨ ꯌꯥꯝ ꯄꯥꯛ ꯆꯠꯇꯦ ꯀꯣꯏꯕ ꯆꯠꯄ ꯑꯣꯏꯅ ꯆꯠꯂꯍꯧꯔꯁꯤ ꯀꯩꯅꯣ ꯅꯠꯇ꯭ꯔꯣ ꯆꯦ ꯊꯣꯏꯁꯅꯥ ꯑꯣ ꯅꯣꯏ ꯍꯨꯝꯗꯤ ꯌꯥꯝ ꯅꯨꯡꯉꯥꯏꯔꯤꯕ ꯖꯥꯠꯅꯤꯅꯦ ꯍꯦꯛꯇ ꯅꯣꯏ ꯍꯨꯝ ꯄꯥꯗꯅ ꯀꯣꯏꯆꯠ ꯆꯠꯄꯤꯅꯤꯅꯦ ꯑꯩꯒ ꯊꯅꯝꯃꯒ ꯆꯥꯔꯝꯗꯥꯏ ꯊꯛꯑꯝꯗꯥꯏꯗꯅ ꯅꯣꯏ ꯍꯨꯝꯇꯪ ꯍꯧꯅ ꯆꯥꯕ ꯑꯗꯒꯤ ꯊꯕꯛ ꯁꯨꯔꯝꯗꯥꯏ ꯑꯃ ꯊꯧꯔꯣꯏ ꯈꯨꯔꯝꯗꯥꯏꯗꯅ ꯑꯩ ꯑꯗꯨꯝ ꯌꯥꯎꯍꯟꯅꯤ ꯑꯔꯣꯟ ꯑꯊꯨꯞꯅ ꯃꯔꯣꯟ ꯑꯃ ꯇꯧꯔꯤꯕ ꯅꯣꯏ ꯍꯨꯝꯁꯤꯅ ꯀꯩꯅꯣ ꯃꯨꯅꯥꯟ ꯅꯪꯕꯨ ꯑꯩꯈꯣꯏ ꯃꯔꯛꯇ ꯁꯨꯝ ꯄꯨꯜꯂꯔꯒꯦ ꯍꯥꯏꯔꯣ ꯅꯪꯁꯦ ꯐꯔꯁꯨ ꯐꯠꯇ꯭ꯔꯁꯨ ꯄꯥꯈꯪ ꯐꯥꯔꯕꯅꯦ ꯅꯪꯒ ꯅꯨꯄꯥ ꯈꯪꯉꯕ ꯅꯍꯥꯟꯋꯥꯏ ꯑꯉꯥꯡꯔꯤꯉꯩꯗꯅꯦ ꯁꯨꯝ ꯄꯨꯜꯂꯝꯃꯁꯨ ꯍꯧꯖꯤꯛꯇꯤ ꯆꯥꯎꯅꯔꯕꯅꯤꯅ ꯅꯨꯄꯤ ꯃꯔꯛꯇ ꯅꯪ ꯑꯗꯨꯝ ꯌꯥꯎꯕꯗꯣ ꯃꯌꯥꯝꯅ ꯅꯨꯄꯤ ꯃꯔꯛꯇ ꯐꯣꯟ ꯌꯦꯜꯂꯦꯅ ꯍꯥꯏꯅꯩꯗꯣ ꯏꯀꯥꯏꯗ꯭ꯔꯣꯅ ꯆꯠꯂꯗ ꯀꯥꯏꯕꯤꯗꯦ ꯍꯣꯏꯅꯦ ꯏꯗꯤ ꯀꯥꯏꯗ ꯑꯁ ꯌꯥꯔꯦꯗ ꯆꯠꯂꯒꯦ ꯐꯥꯒꯤ ꯇꯧꯅꯤ ꯆꯠꯂꯒꯦ ꯌꯥꯔꯅꯤ ꯌꯥꯔꯦ ꯏꯕꯨꯡꯉꯣ ꯑꯃꯨꯛ ꯏꯀꯥꯏꯁꯟꯅꯗꯅ ꯑꯁ꯭ꯋꯥꯏꯐꯥꯎ ꯊꯣꯛꯎꯔꯒꯅꯦ ꯑꯃꯨꯛ ꯍꯜꯂꯛꯑ ꯐꯝꯃ ꯆꯥꯗꯣꯏꯗꯣ ꯌꯥꯔꯦ ꯂꯥꯛꯑꯣ ꯑꯗꯨꯕꯨꯗꯤ ꯈꯜꯂꯒ ꯑꯗꯨꯝ ꯆꯪꯉꯛꯑꯗꯕꯅꯤ다 ꯁꯤꯡꯖꯨ ꯆꯥꯔꯝꯃꯤꯅꯣ ꯅꯣꯏ
Lao, totri. Hoise, hekta. Phamone. Haudo mandreu. Tamunan. Huh? Nangdo yam thirame. Muji yam urame. Nayang akta. Manamam namdro. Kai manam no haije. Namde. Namdro. Namida. Kaino thinam moi kayo angang mathi manam dira wawa namme swaida siadre. Sile ba swaida nei le ba. Adudi akoi tharik thana angang mathi sengba chapadudane khara masadu tu salamani adunani. Chimine angang mathi sing chakibdi. Namthiyai awoi ba. Yare he. Charam dai jida thi na. Hoi yare se charo. Namme. Noi ani jina. Hawe. Hawe. Ado ngan gi nupa ma ngauri phairi man bidra haibado noi chakadro. Chati chalu nuko. Mathong long khang da mina haraga pangcha chakadro. Chalu nu natro. Tatuni kaino khoidia. Chatni, chatta bayaro. Adu numitudine leinaze. Fajana ke heledana adugane pudoine. Magizu chance ni kaino. Kariya. Kari sans kariya. Kaino ba? Chat pe yaro ko, chat pa chunga yaro. Natti, noibu kamai chatori ge ba. Na khong chakadro. Khong na chatloye. Mi loba laktuini. Aduzu card. Ha. Card chatuine. Karda. Mafam na kai dunai ja. Adu bra thinging kokta. Ha. Chalu nuko. Mi masaka khang da noi phaja gi jani. Kanam le tjalo. Mi bom te lei bu dine. Ai we te ko order ne. Kamai ko ne. Hoida. He te ko lo re. Yumju mi lei bro. Ima. Lei taba maleda. Thong lo leba. Lera maro dabne. Madunu biduna ne. Yumda chu leba hina dabne bado. Le kai ko chatla leba to dana. Chinya tam ya dane. Malem duje. Adu juma thanda. Mud khatang nuai lak pa je. Khoi do jum chokal leba. Sawa ke to buje. Hek so do ngam daba. I ji ka le ba chum. Jakna trosibo. Mani. Suile. Tamuje. Tamuje. How? Akhoi dala amiro. Yam thajadi. Hoi, lamini. Kai thabakia. Ha. Kai thabakia. Kaino nida. Noi ma do. Ngahan ma sanu ai tina. Ai ki thingna ba. Ai no hospital na sa sabane. Adu noi ma na namdan salhau dreba. Ada khara phara mana sum hanglak panida.
ꯑꯗꯣ ꯌꯨꯝꯗꯗꯤ ꯀꯅꯥꯝꯇ ꯂꯩꯔꯝꯗ꯭ꯔꯦ ꯈꯪꯗꯦꯗ ꯌꯨꯝꯗ ꯂꯩꯕ ꯍꯩꯅꯗꯕ ꯅꯨꯄꯤ ꯑꯣꯏꯔꯖꯥꯅꯤꯗ ꯍꯥꯏꯗꯤ ꯑꯩꯒ ꯊꯦꯡꯅꯔꯤ ꯈꯨꯗꯤꯡꯒꯤꯅꯦ ꯆꯤꯡꯌꯥ ꯇꯝꯌꯥ ꯂꯕꯨꯛ ꯂꯃꯥꯡꯗ ꯊꯦꯡꯅꯩ ꯃꯁꯥꯁꯨ ꯀꯌꯥꯔꯛ ꯍꯟꯅ ꯈꯨꯗꯣꯡꯊꯤꯕ ꯅꯪꯈ꯭ꯔꯕꯅꯤ ꯑꯗꯨꯕꯨ ꯒ꯭ꯌꯥꯟ ꯇꯥꯔꯣꯏ ꯇꯥꯗ꯭ꯔ ꯃꯥꯜꯂꯦ ꯅꯨꯄꯤꯅꯦꯁꯤ ꯀꯥꯎꯔ ꯃꯥꯜꯂꯦꯕ ꯃꯁꯥꯁꯦ ꯃꯁꯥ ꯃꯥꯡꯒꯗꯅꯦ ꯃꯥꯅ ꯒ꯭ꯌꯥꯟ ꯇꯥꯔꯛꯇꯣꯏꯁꯦ ꯀꯔꯤꯕ ꯍꯧꯖꯤꯛꯀꯤꯗꯣ ꯅꯪꯒꯤꯗꯣ ꯑꯩꯉꯣꯟꯗꯔ ꯍꯥ ꯑꯩꯅ ꯅꯉꯣꯟꯗꯅꯦ ꯍꯥꯏꯈ꯭ꯔꯕꯣ ꯅꯪ ꯍꯥꯏꯗꯣ ꯑꯩꯉꯣꯟꯗꯅꯦ ꯑꯗꯨꯝ ꯈꯪꯉꯕ ꯅꯣꯏ ꯍꯨꯝꯗ ꯍꯥꯏꯕꯗ ꯃꯕꯥꯅꯤ ꯄꯥꯟꯗꯒꯩ ꯅꯪ ꯄꯥꯜꯂꯤꯗꯨꯅꯗꯤ ꯄꯥꯟꯕ ꯅꯪ ꯑꯣꯏꯔꯝꯃꯅꯤꯗꯅ ꯑꯩꯅ ꯍꯥꯏꯁꯦ ꯅꯪ ꯄꯥꯜꯂꯕꯅꯤꯅ ꯑꯣꯏꯔꯝꯃꯅꯤ ꯑꯗꯨꯗꯤ ꯑꯣ ꯅꯪꯒꯤꯁꯤꯗꯤ ꯑꯗꯨ ꯍꯥꯏꯒꯦꯅ ꯂꯥꯛꯏꯔꯕ ꯅꯪꯒꯤꯁꯦ ꯊꯕꯛ ꯌꯥꯝ ꯂꯩꯇꯕꯩ ꯇꯥꯏꯞꯇ ꯑꯩꯗꯤ ꯀꯩꯗꯧꯕꯒꯤ ꯑꯗꯨ ꯋꯥꯗꯣ ꯍꯥꯏꯕꯒꯤ ꯔꯣꯃꯥꯟꯗꯣ ꯑꯣ ꯅꯪꯅ ꯉꯁꯥꯏꯗꯒꯤ ꯊꯋꯥꯏꯅ ꯀꯣꯗꯗꯅ ꯁꯩꯇꯒ ꯊꯥꯗꯗꯅ ꯑꯩꯈꯣꯏ ꯃꯌꯥꯝꯒꯤꯁꯦ ꯃꯇꯝ ꯃꯥꯡꯍꯟꯗꯅ ꯂꯩꯔꯤꯁꯤꯗꯤ ꯂꯨꯃꯥꯟꯗꯨꯒꯤ ꯑꯣꯏꯔꯦ ꯀꯩꯅꯣ ꯑꯗꯥꯝ ꯂꯤꯗꯨꯕꯣ ꯅꯪꯕꯨ ꯂꯨꯃꯥꯟ ꯑꯝꯇ ꯂꯩ ꯉꯝꯖꯗ꯭ꯔꯕꯣ ꯔꯨꯃꯥꯟꯗꯤ ꯆꯥꯝꯃ ꯂꯤꯁꯤꯡ ꯃꯊꯛꯇ ꯌꯨꯝꯗ ꯌꯥꯝ ꯂꯩꯗ ꯑꯩꯅ ꯍꯥꯏꯔꯤꯕ ꯔꯨꯃꯥꯟꯁꯤꯗꯤ ꯃꯔꯨ ꯑꯣꯏꯕ ꯑꯣꯏꯕꯒꯤꯅꯤ ꯑꯩꯒꯤ ꯏꯁꯥꯗ ꯂꯩꯇꯕ ꯁꯨꯡꯌꯥꯃꯛ ꯌꯥꯗꯕ ꯃꯔꯨ ꯑꯣꯏꯕꯕꯨ ꯌꯥꯝ ꯊꯤꯅ ꯑꯣꯏꯈ꯭ꯔꯖꯥꯠꯅꯤꯗ ꯑꯩꯈꯣꯏ ꯁꯥꯒꯩꯒꯤ ꯑꯣꯏꯅꯅꯦ ꯏꯄꯥ ꯏꯄꯨ ꯍꯥꯛꯇꯛꯇꯒꯤ ꯁꯥꯒꯩꯒꯤ ꯄꯤꯕꯥ ꯑꯣꯏꯔꯤꯕ ꯑꯩꯈꯣꯏꯒꯤꯅꯦ ꯅꯨꯄꯤ ꯑꯣꯏꯕꯗ ꯄꯤꯒꯗꯕ ꯔꯨꯃꯥꯟ ꯍꯥꯏꯇꯥꯔꯦ ꯑꯩꯈꯣꯏ ꯕꯥꯅ ꯑꯩꯈꯣꯏ ꯃꯥꯗ ꯑꯃꯨꯛ ꯄꯤꯕ ꯑꯩꯈꯣꯏ ꯃꯥꯅꯅꯦ ꯑꯩꯉꯣꯟꯗ ꯑꯃꯨꯛ ꯁꯤꯟꯅꯔꯛꯄ ꯑꯩꯒꯤ ꯅꯨꯄꯤ ꯑꯣꯏꯒꯗꯕ ꯅꯨꯄꯤꯗꯣ ꯑꯗꯨꯗ ꯁꯤꯟꯅꯧꯅ ꯂꯥꯛꯏꯕ ꯑꯦꯄ꯭ꯔꯤꯜꯒꯤ ꯗꯦꯠ 1ꯁꯦ ꯁꯤꯗ ꯆꯍꯤ ꯑꯃꯗ ꯑꯃꯨꯛꯇꯪꯅꯤ ꯑꯩꯈꯣꯏ ꯂꯥꯏ ꯈꯨꯔꯨꯝꯗꯣꯏꯁꯦ ꯀꯔꯤꯒꯨꯝꯕ ꯑꯦꯄ꯭ꯔꯤꯜꯒꯤ ꯗꯦꯠ 1ꯁꯤꯗ ꯅꯪꯅ ꯑꯩꯒꯤ ꯔꯨꯃꯥꯟꯗꯣ ꯑꯗꯨꯒꯤ ꯃꯃꯥꯡꯗꯣ ꯍꯦꯛ ꯄꯤꯕ ꯉꯝꯗ꯭ꯔꯕ ꯅꯪꯗꯤ ꯑꯩꯒꯤ ꯔꯨꯃꯥꯟ ꯂꯧꯈꯤꯕꯅꯤꯅ ꯅꯪ ꯑꯣꯏꯅ ꯑꯩꯒꯤ ꯅꯨꯄꯤ ꯁꯛꯑꯒ ꯂꯥꯏ ꯈꯨꯔꯨꯝꯕ ꯌꯥꯎ ꯇꯥꯕ ꯑꯗꯨꯒ ꯑꯃꯅ ꯂꯥꯏ ꯈꯨꯔꯨꯝꯕ ꯍꯥꯏꯁꯦ ꯑꯌꯨꯛ ꯅꯨꯡꯊꯤꯟꯗ ꯈꯨꯔꯨꯝꯒꯗꯕ ꯅꯠꯇꯦ ꯑꯍꯤꯡꯗ ꯑꯗꯨꯁꯨ ꯑꯍꯤꯡ ꯂꯦꯟꯒꯗꯕ ꯑꯗꯨꯅ ꯅꯁꯥꯅ ꯃꯨꯟꯅ ꯈꯜꯂꯣ ꯆꯦꯟꯕꯨ ꯆꯦꯜꯂꯗꯤ ꯐꯩꯅꯦ ꯇꯥꯃꯣ ꯖꯦꯛꯅꯕꯨ ꯂꯧꯕꯤꯒꯗ꯭ꯔꯣ ꯑꯩꯈꯣꯏ ꯆꯦꯁꯦ ꯂꯧ ꯀꯩꯁꯨ ꯌꯥꯔꯛꯑꯣꯏꯕ ꯃꯤ ꯃꯣꯏꯕꯥꯅꯤ ꯌꯥꯅꯕꯁꯨ ꯅꯠꯇꯦ ꯔꯨꯃꯥꯟꯒꯤꯅꯦꯅ ꯍꯥꯏꯔꯛꯑꯣꯅꯦ ꯂꯣꯏꯔꯦꯅꯦ ꯑꯁꯣꯝ ꯑꯍꯤꯡ ꯍꯜꯂꯛꯇꯕꯤꯗ ꯃꯤꯅ ꯁꯨꯝꯅ ꯉꯥꯡꯅꯔꯅꯤ ꯂꯩꯅꯥ ꯅꯪꯒꯤ ꯐꯤꯕꯝꯁꯤꯗꯤ ꯁꯨꯝ ꯂꯨꯁꯤꯜꯂꯛꯑꯦ ꯔꯨꯃꯥꯟꯗꯨꯒꯤꯗꯃꯛꯇ ꯅꯪꯒꯤ ꯄꯨꯟꯁꯤꯁꯤꯗꯤ ꯄꯨꯡꯂꯣꯏ ꯂꯣꯏ ꯇꯥꯕꯅꯤꯅꯦ ꯍꯥ ꯑꯁ ꯑꯣꯏꯔꯝꯃꯣꯏꯗ
ꯑꯩꯗꯤ ꯅꯣꯏ ꯂꯥꯛꯑꯔꯣꯏꯗ꯭ꯔꯅ ꯈꯜꯂꯨꯔꯕꯅꯦ ꯑꯗꯣ ꯂꯥꯛꯄꯤꯕꯒꯤ ꯊꯦꯡꯛ ꯌꯨ ꯀꯩꯒꯤ ꯊꯦꯡꯛ ꯌꯨꯅꯣ ꯍꯧꯖꯤꯛꯇꯤ ꯈꯪꯅꯔꯁꯤꯗꯤ ꯑꯗꯣ ꯉꯁꯥꯏꯈꯩꯁꯨ ꯄꯨꯜꯂꯤ ꯀꯩꯀꯩ ꯃꯤꯡ ꯀꯧꯒꯦꯁꯨ ꯑꯃꯨꯛ ꯈꯪꯅꯗ꯭ꯔꯦ ꯑꯩꯒꯤ ꯃꯤꯡꯗꯤ ꯃꯔꯥꯝꯕ ꯀꯧꯔꯦ ꯑꯩꯒꯤꯅ ꯔꯣꯁꯟ ꯀꯧꯏ ꯑꯩꯒꯤꯅ ꯊꯣꯏꯁꯅꯥ ꯑꯩꯒꯤꯅ ꯂꯩꯅꯥ ꯑꯩꯒꯤꯅ ꯊꯔꯤꯛꯇ ꯑꯗꯣ ꯑꯩꯈꯣꯏ ꯁꯛꯈꯪ ꯃꯥꯏꯈꯪꯅꯕꯁꯨ ꯑꯣꯏꯔꯕꯅꯤꯅ ꯍꯧꯖꯤꯛꯇꯤ ꯀꯦꯛ ꯀꯛꯅꯕ ꯇꯧꯔꯁꯤ ꯀꯩꯅꯣ ꯇꯥꯏꯌꯦ ꯍꯦꯟ ꯁꯤꯅ ꯃꯤ ꯂꯣꯏꯔꯕꯣ ꯂꯣꯏꯔꯦ ꯑꯩꯈꯣꯏ ꯁꯤ ꯈꯛꯇꯅꯤ ꯑꯩꯈꯣꯏ ꯏꯇꯥꯎꯗꯤ ꯃꯤꯌꯥꯝ ꯄꯨꯟꯕ ꯀꯩꯁꯨ ꯄꯥꯝꯖꯗꯕꯅꯤ ꯑꯩꯈꯣꯏ ꯑꯃꯅꯤꯇꯪ ꯆꯍꯤ ꯈꯨꯗꯤꯡꯒꯤ ꯇꯧꯕꯅꯤ ꯍꯟꯗꯛꯇꯤ ꯅꯣꯏꯕꯨ ꯍꯦꯟꯀꯠꯂꯦ ꯌꯥꯝ ꯆꯝꯕꯅꯦ ꯃꯥꯅ ꯄꯥꯝꯖꯩꯁꯤ ꯑꯩꯈꯣꯏ ꯏꯇꯥꯎꯁꯨ ꯌꯥꯝ ꯆꯝꯕꯅꯤ ꯑꯦ ꯑꯗꯨꯗꯤ ꯑꯩꯈꯣꯏ ꯆꯦꯖꯨꯅꯤꯗ ꯑꯩꯈꯣꯏ ꯆꯦꯖꯨ ꯃꯤ ꯃꯌꯥꯝ ꯄꯨꯟꯕꯁꯦ ꯀꯌꯥ ꯄꯥꯝꯗꯦꯕ ꯑꯗꯨꯗꯤ ꯑꯩꯈꯣꯏ ꯏꯇꯥꯎ ꯌꯦꯟꯒ ꯂꯩꯅꯥꯒ ꯌꯥꯝ ꯆꯥꯟꯅꯔꯦꯅꯦ ꯁꯦꯡꯒꯤ ꯆꯥꯟꯅꯔꯦ ꯁꯦ ꯊꯦꯡꯒꯗꯕꯅꯤ ꯏꯇꯥꯎ ꯀꯦꯛꯁꯤ ꯀꯛꯅꯕ ꯇꯧꯔꯁꯤ ꯅꯪꯅ ꯁꯤꯗ ꯀꯃꯥꯏꯅ ꯀꯝꯗꯧꯅ ꯆꯛ ꯅꯠꯇ꯭ꯔꯣ ꯁꯣꯔꯤ ꯑꯁ ꯑꯉꯥꯡꯈꯩ ꯋꯥ ꯌꯥꯕ ꯆꯤꯟꯗ ꯇꯣꯡ ꯂꯩꯔꯦꯅꯦ ꯑꯩꯁꯦ ꯀꯔꯤ ꯇꯥꯃꯣꯁꯤꯡ ꯅꯠꯇ꯭ꯔꯣ ꯀꯝꯗꯧꯅ ꯅꯪ ꯁꯤꯗ ꯀꯃꯥꯏꯅ ꯂꯩꯔꯝꯕꯅꯣ ꯍꯥꯏꯕꯅꯤꯅꯦꯍꯦ ꯀꯝꯗꯧꯅ ꯃꯐꯝꯁꯤꯗ ꯁꯤꯗ ꯀꯃꯥꯏꯅ ꯂꯩꯔꯝꯃꯤꯅꯣ ꯍꯥꯏꯁꯤ ꯇꯥꯗ꯭ꯔꯣ ꯁꯥꯔ ꯍꯥꯏꯔꯛꯄ ꯀꯩꯗꯧꯒꯦ ꯀꯝꯗꯧꯅꯅꯣ ꯑꯩꯅ ꯑꯉꯥꯡꯅꯤꯅ ꯑꯩꯅ ꯀꯣꯟꯅ ꯑꯗꯨꯝ ꯍꯥꯏꯔꯒꯦ ꯇꯥꯃꯣꯅ ꯑꯍꯟꯅꯤꯅ ꯇꯥꯃꯣ ꯍꯦꯛꯇ ꯍꯥꯏꯕꯤꯌꯨ ꯍꯜꯂꯣ ꯋꯥꯊꯤ ꯋꯥꯔꯦꯝ ꯋꯥꯊꯤ ꯋꯥꯔꯦꯝ 마시고 그래도 라이잖아. 나리게 때문에 봅니다. 나 눈 라이잖아 봐. ꯍꯜꯂꯣ 자. 까리 떠오르지는 폰가 라고 사드는나. 까 강기 깐 꼴리 받으러 마시고. 혹시 폰줄 랍줄 떠오르잖아. ꯑꯩ ꯌꯧꯔꯦ 뭔가 네 말리네 떠오르지. 마시. 나 그냥 ꯅꯪꯅ ꯄꯤꯅꯤꯅ ꯄꯨꯔꯛꯄꯗꯣ ꯑꯁ ꯇꯜꯂꯦ ꯀꯣꯛ ꯄꯤꯌꯨ ꯏꯀꯥꯏꯖꯩ ꯍꯥꯏꯕ ꯀꯣꯛ ꯄꯤꯌꯨ ꯀꯩꯗꯧꯔꯒꯦ ꯀꯩꯁꯨ ꯅꯠꯇꯦꯗ ꯂꯩꯅꯥꯅꯅꯦ ꯅꯪꯒꯤ ꯐꯨꯔꯤꯠ ꯑꯃ ꯂꯩꯔꯛꯄꯅꯦ ꯑꯗꯣ ꯄꯤꯕ ꯉꯝꯗ꯭ꯔꯦꯌꯦ ꯑꯗꯨꯒꯤꯕꯨ ꯀꯩꯗꯧꯒꯦ ꯀꯩꯁꯨ ꯀꯥꯏꯗꯦꯗ ꯍꯣꯏ Happy birthday you. Happy birthday Diane. 사이요. 리미 브라바 만도 주고. 자히 마타지가. 아시야.
Nupi lumi bani ni mai jidi. Marum jida tumini yengbi. Masalah sana nupi ti jadi le tuna. Nangang pambel jidi ko. Pangju supang pango jabida. Lain adi pangaroi mo. Nak na sampan kau dah lepas dah. Kamu tahu ni betul na, ini na. Kayaknya sedang tahu je na. Ini mau kau apa kena? Mana meroma? Mai je betul sih na. Lain aja paham jalan. Nak kaya macam ni sih dah. Kayaknya mama kali je. Oyam dah suai dah. Cuma sum sang bela mau yang je. Mi usi tak pemjori mai sih. Này nào than này rồi vậy? Ya ni. Có in rồi nè. Ya ni. Sẽ bay in In rồi. Nhớ thì ya bây giờ rồi. Sao đi nào thế gì rồi? Hay à? Nè, sao cái thời này? Mày muốn đi làm sao đấy? Phu kia vừa sang cái thùng mà đi mua gì? Ý cái đi làm khiêng này tới chứ? Ô, lại chứ, mình đi cận cái lại chứ. Mana cinta cakap lagi nak sudah. Siapa makong kami dengan jalan. Yang nama tu mini na makong dia dengan dia. Manjal le mai je. Asal ini sih lain awak ini. Hah? Nandi, sudah ke mana? Keno ni. Tamu je ke lain ni? Hah? Tamu je ke kau ni ba? Tamu tu. Lain apa je ni? Keno ni, mana sakit ni? Tamu tu, मुझे लेना हो जे बर्थडे sakit ni macam saya. Ini kang away ba? Aku get thing jadi ni. Tamu ni sudah koyo je, aje bu. Lain apa je sih macam cakap je, tamu kang berapa? Nak terkan na. Tamu je kije, lain apa lumai dah ba? Apa dah dia? Nanti he. Kainu ne, migi. ID mana bam nak ni? Aduh ilak ni kainu ne.
ꯀꯩꯅꯣꯅꯦ ꯑꯩꯗꯤ ꯂꯥꯟꯅ ꯈꯜꯂꯨꯔꯦꯗꯅ ꯇꯥꯃꯣꯗꯤ ꯂꯥꯛꯄꯅꯦꯕ ꯑꯗꯣ ꯍꯜꯂꯛꯄꯕꯨꯗꯤ ꯇꯥꯃꯣ ꯑꯩ ꯃꯣꯏꯒ ꯑꯗꯨꯝ ꯍꯜꯂꯛꯑꯒꯦꯗ ꯌꯥꯅꯤꯗ ꯑꯗꯨꯝ ꯂꯩꯀꯥꯏ ꯃꯁꯦꯟ ꯑꯗꯨꯝ ꯍꯟꯃꯤꯟꯅꯔꯒꯦꯕ hallageba lo angang mana sanamdraga tawri nungainina chopida gari ngai ro ma ngai ju dro ado aina sangai je kemtegi natida aina hagibdo aigi thawai romando piro on sangai ni kada piro purak trenga sigidi hayeng oin pirage hayeng di aroi hayeng fast morning chatoni aduna nang hoji college sandorba natro ayoren changke nuyumda adu do piro yaraba natro kamai tau dubai dia pidra dia mu aibu miju kanam leba udeni sai ta ni se theorge sai jidi sit punali ni laite base sai da natro aina hunto madubo as laite ni तादे बसे साइड ले जाला अस तादे बसे नुमित मंगानी तरुण दि सुरमनी ने आइना हुंतो अमदो मिना खुलक पुगर जालो नत्रगा वाइ सिटपदा डस्टबिन दा हापचंगर जालो तादे बसे अस याव देने कमाई तौदुनो इबो कॉलेज सिजु मियमता लेद्रेने फंगद्रदि अमु मदु नुपादो अकोक साकपनेबा इज्जत अमु लोइदोइनिने ए असिददि हरम याइने ꯑꯩꯗꯤ ꯀꯃꯥꯏ ꯇꯧꯗꯣꯏꯕ ꯁꯤꯗꯤ ꯃꯩ ꯊꯥꯕꯗꯒꯤ ꯌꯥꯎꯈ꯭ꯔ ꯆꯠꯂꯣ ꯃꯗꯨ ꯅꯨꯄꯥꯗꯣ ꯃꯀꯣꯛ ꯆꯥꯛꯄꯅꯦ ꯍꯥꯏꯕ ꯑꯩꯕꯨ ꯃꯉꯣꯟꯗ ꯆꯦꯟꯗꯣꯔꯕꯣ ꯆꯦꯟꯕ ꯌꯥꯗꯦ ꯑꯩ ꯊꯤꯒꯦ
ꯌꯥꯎꯗꯦꯅꯦ ꯁꯤꯗꯁꯨ ꯑꯁ ꯀꯥꯏꯗ ꯊꯤꯔꯨꯗꯣꯏꯅꯣ ꯏꯕꯣ ꯁꯤ ꯅꯠꯇ꯭ꯔꯣ ꯃꯥꯅꯦ ꯁꯤ ꯔꯨꯃꯥꯟꯁꯤꯅꯤ ꯅꯍꯥꯟꯒꯤꯗꯣ ꯑꯁ ꯃꯅꯝꯁꯤꯗꯤ ꯁꯤ ꯐꯖꯅ ꯁꯨꯗꯣꯛꯑꯒ ꯈꯪꯉꯣꯏꯗ ꯀꯩꯁꯨ ꯏꯁꯣꯔꯅꯗꯤ ꯆꯥꯟꯗꯤ ꯆꯥꯜꯂꯦ ꯃꯝ ꯂꯩꯔꯝꯃꯦꯅꯦ ꯑꯁ ꯀꯃꯥꯏꯅ ꯇꯧꯅꯤ ꯑꯩꯗꯤ